ꯌꯦꯡꯁꯤꯟꯁꯤ ꯈꯪꯍꯧꯁꯤ ꯃꯅꯤꯄꯨꯔ ꯆꯦꯅꯦꯜꯗ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯑꯩꯅ ꯉꯁꯤ ꯃꯌꯥꯝ ꯃꯐꯝꯗ ꯎꯠꯆꯒꯦ ꯈꯜꯂꯤꯁꯦ, ꯑꯩꯈꯣꯏꯒꯤ MIꯒꯤ ꯃꯣꯕꯥꯏꯜꯁꯤꯡꯗ ꯁꯨꯃꯥꯏꯅ ꯑꯟꯐꯣꯔꯆꯨꯅꯦꯠꯂꯤ ꯍꯥꯏꯔꯒ ꯑꯩꯈꯣꯏꯒꯤ ꯊꯤꯝ ꯍꯦꯁ ꯁ꯭ꯇꯣꯞ ꯀꯥꯏꯅ, ꯑꯗꯒꯤ ꯑꯇꯣꯞꯄ ꯑꯦꯄ꯭ꯂꯤꯀꯦꯁꯟꯁꯤꯡ ꯑꯗꯨꯝ ꯁꯨꯃꯥꯏꯅ ꯍꯦꯁ ꯁ꯭ꯇꯣꯞ ꯀꯥꯏꯅ ꯁꯨꯃꯥꯏꯅ ꯇꯣꯏꯅ ꯇꯣꯏꯅ ꯑꯩꯈꯣꯏꯗ ꯑꯣꯠꯄ ꯊꯧꯑꯣꯡꯁꯤꯡ ꯌꯥꯎꯔꯒꯗꯤ ꯃꯇꯧ ꯀꯔꯝꯅ ꯀꯣꯛꯍꯟꯒꯗꯒꯦ ꯍꯥꯏꯕꯗꯨꯒꯤ ꯃꯇꯥꯡꯗ ꯑꯩꯅ ꯚꯤꯗꯤꯑꯣꯁꯤ ꯁꯦꯝꯖꯕꯅꯤ꯫ ꯐꯔꯦ, ꯑꯗꯨꯗꯤ ꯃꯌꯥꯝ, ꯑꯩ ꯚꯤꯗꯤꯑꯣꯁꯦ ꯑꯩ ꯍꯧꯖꯒꯦꯀꯣ꯫ ꯁꯨꯃꯥꯏꯅ ꯍꯥꯏꯔꯤꯕ ꯄ꯭ꯔꯣꯕ꯭ꯂꯦꯝꯁꯤ ꯇꯧꯔꯒꯗꯤ ꯑꯗꯣꯝꯅ ꯇꯧꯕꯤꯕ ꯌꯥꯕꯁꯤ ꯃꯔꯨꯑꯣꯏꯅ ꯁꯤꯒꯤ ꯊꯤꯝꯁꯤꯒꯤ ꯑꯦꯄ꯭ꯂꯤꯀꯦꯁꯟꯁꯤꯗꯅꯤꯀꯣ ꯑꯣꯏꯔꯤꯁꯦ, ꯃꯥꯒꯤ ꯃꯁꯥꯒꯤ ꯑꯣꯏꯅ ꯌꯥꯎꯖꯔꯛꯄ ꯑꯦꯄ꯭ꯂꯤꯀꯦꯁꯟ꯫ ꯑꯗꯨꯅ ꯑꯍꯥꯟꯕꯗ, ꯑꯍꯥꯟꯕꯃꯛꯇꯗ ꯁꯤꯒꯤ ꯐꯣꯟꯒꯤ ꯁꯦꯠꯇꯤꯡꯁꯤꯗ ꯆꯪꯁꯤꯟꯕꯤꯔꯣꯀꯣ꯫ ꯁꯨꯃꯥꯏꯅ ꯁꯦꯠꯇꯤꯡꯗ ꯆꯪꯕꯤꯔꯣ꯫ ꯁꯦꯠꯇꯤꯡꯗꯒꯤ ꯑꯗꯨꯝ ꯏꯟꯈꯠꯄꯤꯔꯒ ꯑꯗꯣꯝꯅ ꯁꯤꯒꯤ ꯏꯟꯁꯇꯣꯜ ꯑꯦꯞꯁꯤꯗ ꯆꯪꯁꯤꯟꯕꯤꯔꯣꯀꯣ꯫ ꯑꯗꯨꯒ ꯁꯤꯗ ꯊꯤꯝ ꯍꯥꯏꯅ ꯑꯃ ꯊꯤꯕꯤꯌꯣ, ꯑꯦꯄ꯭ꯂꯤꯀꯦꯁꯟ ꯑꯃ ꯊꯤꯝ ꯍꯥꯏꯅ ꯑꯃ ꯊꯤꯕꯤꯔꯣ꯫ ꯎꯕꯤꯔꯦꯀꯣ ꯃꯌꯥꯝ, ꯁꯤꯗ ꯂꯩꯔꯦꯀꯣ, ꯊꯤꯝꯁ ꯍꯥꯏꯅ ꯂꯩꯔꯦ, ꯁꯤꯗ ꯆꯪꯁꯤꯟꯕꯤꯔꯣ꯫ ꯑꯗꯨꯒ ꯃꯥꯒꯤ ꯀ꯭ꯂꯤꯌꯥꯔ ꯗꯦꯇꯥꯁꯦ ꯑꯃꯨꯛꯇꯪ ꯇꯧꯊꯣꯛꯄꯤꯌꯨ, ꯃꯁꯤ ꯑꯣꯀꯦ ꯍꯥꯏꯅ꯫ ꯁꯤꯒꯤ ꯃꯇꯨꯡꯗ ꯌꯥꯔꯦ, ꯁꯤ ꯐꯣꯔꯁ ꯁ꯭ꯇꯣꯞ ꯑꯝꯇꯪꯒ ꯇꯧꯊꯣꯛꯄꯤꯌꯨ ꯁꯨꯃꯥꯏꯅ꯫ ꯌꯥꯔꯦ꯫ ꯑꯗꯨꯒ ꯐꯣꯟꯁꯤ ꯑꯃꯨꯛ ꯍꯜꯂꯛꯑꯒ ꯍꯥꯏꯔꯤꯕ ꯄ꯭ꯔꯣꯕ꯭ꯂꯦꯝꯗꯨ ꯁꯣꯏꯗꯅ ꯀꯣꯛꯀꯅꯤ ꯍꯥꯏꯅ ꯑꯩꯅ ꯂꯧꯖꯩ꯫ ꯑꯗꯨꯒ ꯀꯔꯤꯒꯨꯝꯕ ꯍꯥꯏꯔꯤꯕ ꯐꯤꯕꯝꯁꯤꯗꯐꯥꯎ ꯑꯩꯅ ꯍꯧꯖꯤꯛ ꯇꯧꯔꯤꯕ ꯃꯑꯣꯡꯁꯤꯗ ꯌꯥꯗ꯭ꯔꯒꯗꯤ ꯑꯃꯨꯛꯀ ꯁꯦꯠꯇꯤꯡꯗ ꯆꯪꯁꯤꯟꯕꯤꯌꯨ, ꯑꯗꯨꯒ ꯏꯟꯈꯠꯄꯤꯔꯣ, ꯑꯗꯨꯒ ꯑꯕꯥꯎꯠ ꯐꯣꯟꯗ ꯆꯪꯕꯤꯌꯨꯀꯣ꯫ ꯑꯗꯨꯒ ꯁꯤ ꯁꯤꯁꯇꯦꯝ ꯑꯞꯗꯦꯠꯁꯦ ꯑꯝꯇꯪ ꯆꯦꯛ ꯌꯦꯡꯕꯤꯌꯣ, ꯑꯞꯗꯦꯠ ꯂꯩꯕ꯭ꯔꯥ ꯈꯣꯠꯄ꯭ꯔꯥ ꯍꯥꯏꯕꯗꯣ ꯑꯝꯇꯪ ꯆꯦꯛ ꯌꯦꯡꯕꯤꯌꯨꯀꯣ꯫ ꯇꯣ ꯍꯧꯖꯤꯛ ꯂꯩꯔꯦꯀꯣ, MIUIꯁꯤ 9.5.3 ꯑꯃ ꯍꯧꯖꯤꯛ ꯑꯞꯗꯦꯠꯁꯤ ꯂꯩꯔꯦ꯫ ꯁꯤꯒꯤ ꯑꯞꯗꯦꯠꯁꯤ ꯑꯝꯇꯪ ꯇꯧꯊꯣꯛꯄꯤꯔꯒ ꯍꯥꯏꯔꯤꯕ ꯄ꯭ꯔꯣꯕ꯭ꯂꯦꯝꯁꯦ ꯁꯣꯏꯗꯅ ꯀꯣꯛꯀꯅꯤ ꯍꯥꯏꯕ ꯋꯥꯐꯝ ꯁꯤꯃꯒ ꯑꯩ ꯃꯌꯥꯝ ꯃꯐꯝꯗ ꯊꯝꯖꯒꯦꯀꯣ꯫ ꯃꯁꯤꯅꯤ ꯑꯩꯅ ꯉꯁꯤ ꯃꯌꯥꯝ ꯃꯐꯝꯗ ꯎꯠꯆꯒꯦ ꯈꯟꯖꯔꯝꯕ ꯚꯤꯗꯤꯑꯣꯁꯤ꯫ ꯍꯥꯏꯔꯤꯕ ꯄ꯭ꯔꯣꯕ꯭ꯂꯦꯝꯁꯤ ꯂꯩꯔꯒꯗꯤ ꯁꯤꯒꯤ ꯐꯤꯕꯝꯁꯤꯗ ꯁꯣꯜꯞ ꯇꯧꯕꯤꯌꯨ ꯍꯥꯏꯗꯨꯅ ꯃꯌꯥꯝ ꯃꯐꯝꯗ ꯍꯥꯏꯖꯔꯤ꯫